Surah Al-Mujadila ki ayat number 14 dagini. أعوذ بالله من الشيطان الرجيم بسم الله الرحمن الرحيم رب اشرح لي صدري ويسر لي أمري واحلل عقدة من لساني يفقهوا قولي رب زدني علما سبحانك لا علم لنا إلا ما علمتنا إنك أنت العليم الحكيم ألم تر إلى الذين تولوا قوما غضب الله عليهم ما هم منكم ولا منهم ويحلفون على الكذب وهم يعلمون نغنا أودبرا الله نمكويغي متتا ساوخرب ميسيندا والسلب سيندو مكويدو نكويغي سنتره مكويغي سنتره مكوينا أويدبدا وسقي مكوينا خننا ꯃꯈꯣꯏ ꯄꯥꯔꯇꯤꯒꯤ ꯃꯤꯁꯨ ꯑꯣꯏꯗꯦꯕ ꯑꯗꯨꯝ ꯃꯤꯁꯤꯡꯗꯣ ꯑꯗꯨꯒ ꯅꯈꯣꯏꯒꯤꯁꯨ ꯑꯣꯏꯗ꯭ꯔꯦꯕ ꯃꯃꯤꯡꯒꯤꯁꯨ ꯑꯣꯏꯗ꯭ꯔꯦꯕ ꯑꯗꯨꯃꯥꯏꯅ ꯇꯧꯔꯤ ꯃꯤꯁꯤꯡꯗꯨ ꯎꯗ꯭ꯔꯥ ꯑꯗꯨꯝ ꯇꯧꯔꯗꯤ ꯃꯈꯣꯏꯒꯤ ꯑꯣꯏꯕ꯭ꯔꯥ ꯑꯣꯏꯗꯦ ꯑꯃꯔꯣꯝꯗꯁꯨ ꯁꯣꯝꯗ ꯃꯃꯤꯡꯂꯣꯝꯗ ꯆꯪꯕ꯭ꯔꯥ ꯏꯃꯥꯂꯣꯝꯗ ꯆꯪꯕ꯭ꯔꯥꯁꯨ ꯆꯪꯗꯦꯕ ꯑꯗꯨ ꯃꯤꯗꯨ ꯎꯕ꯭ꯔꯥ ꯅꯪ ꯎꯕ꯭ꯔꯥ ꯍꯥꯏꯗꯤ ꯑꯗꯨ ꯃꯔꯝꯗ ꯈꯟꯊꯧꯕ ꯅꯪ ꯅꯕꯤꯗ ꯍꯥꯏꯕꯤ ꯑꯜꯂꯥꯍꯅ ꯁꯥꯎꯈ꯭ꯔꯕ ꯃꯤꯁꯤꯡꯗꯨꯒꯤ ꯈꯨꯗꯝ ꯑꯃꯅꯤ ꯁꯤ ꯅꯥꯀꯜ ꯑꯃꯇ ꯑꯣꯏꯗꯕ ꯃꯣꯏꯅ ꯀꯁꯝ ꯆꯥꯏꯌꯦꯕ ꯑꯣꯏꯗꯕꯗ ꯋꯥꯁꯛꯁꯨ ꯋꯥꯁꯛꯄ ꯑꯩꯈꯣꯏꯅ ꯈꯪꯉꯝꯅꯤ ꯑꯗꯨ ꯇꯧꯔꯗꯤ ꯑꯜꯂꯥꯍꯅ ꯊꯧꯔꯥꯡ ꯇꯧꯔꯦ ꯃꯈꯣꯏꯒꯤꯗꯃꯛ ꯁꯥꯊꯤꯕ ꯗꯟꯗꯤ ꯇꯁꯦꯡꯅꯃꯛ ꯃꯈꯣꯏꯗꯨ ꯐꯠꯇꯕꯅꯤ ꯃꯈꯣꯏꯅ ꯇꯧꯔꯤꯕꯗꯨ ꯑꯗꯨ ꯃꯤꯁꯤꯡꯗꯤ ꯑꯗꯨ ꯇꯌꯥꯔꯗ ꯊꯝꯃꯒ ꯑꯗꯨꯃꯥꯏꯅ ꯇꯧꯕ ꯃꯤꯁꯤꯡꯗꯣ ꯃꯨꯅꯥꯐꯤꯛꯅꯦꯕ ꯑꯗꯨ ꯃꯤꯁꯤꯡꯗꯣ ꯑꯗꯨ ꯇꯌꯥꯔꯗ ꯂꯩꯔꯦꯕ ꯃꯈꯣꯏꯅ ꯂꯧꯏ ꯃꯈꯣꯏꯒꯤ ꯋꯥꯁꯛꯁꯤꯡꯗꯨ ꯌꯨꯈꯜ ꯑꯣꯏꯅ ꯑꯗꯨꯒ ꯊꯠꯂꯤ ꯁꯛꯑꯒ ꯌꯥꯒꯗ꯭ꯔꯥꯅ ꯊꯥꯖꯒꯗ꯭ꯔꯥ ꯋꯥꯁꯛꯇꯨ ꯁꯛꯑꯒ ꯃꯈꯣꯏꯅ ꯑꯔꯥꯟꯕꯗꯨ ꯑꯆꯨꯝꯕ ꯑꯣꯏꯅ ꯈꯟꯈꯤꯅꯕ ꯂꯣꯠꯁꯤꯟꯅꯕ ꯑꯗꯨꯅ ꯆꯨꯡꯒꯣꯏ ꯑꯣꯏꯌꯦꯕ ꯈꯨꯠꯂꯥꯏ ꯑꯣꯏꯅ ꯁꯤꯖꯤꯟꯅꯕ ꯀꯁꯝꯗꯨꯅ ꯆꯨꯡꯒꯣꯏ ꯑꯣꯏꯌꯦꯕ ꯀꯁꯝ ꯆꯥꯗ ꯍꯥꯏꯔꯤꯁꯤꯕꯨ ꯆꯨꯝꯃꯅꯤꯍꯦꯅ ꯈꯟꯅꯕ ꯃꯈꯣꯏꯅ ꯂꯧꯏ ꯃꯈꯣꯏꯒꯤ ꯋꯥꯁꯛꯁꯤꯡꯗꯨ ꯌꯨꯈꯜ ꯑꯣꯏꯅ ꯑꯗꯨꯒ ꯊꯠꯂꯤ ꯀꯁꯝ ꯆꯥꯔꯒ ꯊꯥꯖꯅꯕ ꯍꯥꯏꯕ ꯃꯌꯥꯝ ꯂꯩꯗꯅ ꯁꯨꯝꯅ ꯅꯠꯇꯕꯗ ꯀꯁꯝ ꯑꯂꯥꯏ ꯀꯁꯝ ꯃꯤ ꯑꯗꯥꯅꯦ ꯇꯧꯕꯗꯨ ꯑꯗꯨꯒꯤꯁꯤ ꯊꯠꯂꯤ ꯃꯤꯁꯤꯡꯕꯨ ꯑꯜꯂꯥꯍꯒꯤ ꯂꯝꯕꯤꯗꯒꯤ ꯑꯗꯨꯒ ꯆꯨꯝꯃꯦꯅ ꯂꯧꯅꯕꯅꯦꯕ ꯃꯥꯅ ꯀꯁꯝ ꯆꯥꯔꯤ ꯃꯈꯣꯏꯒꯤꯗꯤ ꯆꯣꯞꯂꯒꯗꯕ ꯗꯟꯗꯤꯅꯤ ꯑꯗꯨꯃꯥꯏꯅ ꯇꯧ ꯃꯤꯁꯤꯡ ꯁꯤ ꯑꯩꯈꯣꯏ ꯃꯔꯛꯇ ꯃꯌꯥꯝ ꯂꯩꯕꯅꯤ ꯁꯨꯝꯕꯁꯤ ꯋꯥꯁꯛꯄ ꯍꯦꯛꯇ ꯑꯋꯣꯏꯕ ꯑꯣꯏꯅ ꯀꯁꯝꯗꯨꯅ ꯆꯨꯡꯒꯣꯏ ꯑꯣꯏꯔꯗꯤ ꯃꯥꯒꯤ ꯑꯔꯥꯟꯕꯗꯨ ꯂꯣꯠꯁꯤꯟꯅꯕ ꯑꯆꯨꯝꯕꯅꯦꯅ ꯈꯟꯈꯤꯅꯕꯅꯅꯦ ꯀꯁꯝ ꯆꯥꯔꯒ ꯀꯁꯝꯗꯨꯅ ꯉꯥꯛꯊꯣꯛꯑꯦ ꯑꯜꯂꯥꯍꯒꯤ ꯂꯝꯕꯤꯗꯒꯤ ꯊꯤꯡꯅꯕ ꯍꯣꯠꯅꯔꯤꯃꯤ ꯋꯥꯁꯛꯑꯒ ꯀꯨꯔꯥꯟꯗꯒꯤ ꯊꯤꯡꯅꯕ ꯀꯨꯔꯥꯟꯂꯣꯝꯗ ꯑꯜꯂꯥꯍꯔꯣꯝꯗ ꯑꯣꯟꯁꯤꯟꯕꯗꯣ ꯑꯗꯨꯗꯒꯤ ꯊꯤꯡꯅꯕ ꯋꯥꯁꯛ ꯇꯥꯔꯤ ꯃꯤꯗꯨꯅꯗꯤ ꯈꯪꯉꯤꯅꯦꯕ ꯃꯥ ꯀꯁꯝꯁꯤ ꯂꯥꯜꯂꯤ ꯆꯨꯝꯃꯤ ꯑꯩꯈꯣꯏ ꯃꯔꯛꯇꯁꯨ ꯂꯩꯇ꯭ꯔꯣ ꯃꯌꯥꯝ ꯂꯩ ꯀꯁꯝ ꯆꯥꯕ ꯀꯩꯗꯧꯅꯨꯡꯗꯁꯨ ꯀꯥꯟꯅꯔꯣꯏ ꯃꯈꯣꯏꯗ ꯃꯈꯣꯏꯒꯤ ꯃꯔꯜ ꯃꯊꯨꯝ ꯑꯃꯁꯨꯡ ꯃꯈꯣꯏꯒꯤ ꯃꯆꯥꯁꯤꯡꯅ ꯑꯜꯂꯥꯍꯒꯤ ꯃꯥꯌꯣꯛꯇ ꯀꯔꯤꯁꯨ ꯃꯈꯣꯏꯗꯤ ꯃꯩꯗ ꯂꯩꯒꯗꯕꯁꯤꯡꯅꯤ ꯃꯈꯣꯏ ꯃꯗꯨꯗ ꯃꯇꯝ ꯆꯨꯞꯄ ꯂꯩꯔꯒꯗꯕꯅꯤ ꯑꯔꯥꯟꯕꯗ ꯀꯁꯝ ꯆꯥꯔꯒ ꯃꯈꯣꯏ ꯐꯥꯅꯦꯅ ꯈꯜꯂꯤꯗꯣ ꯑꯗꯨꯗꯨꯅ ꯁꯣꯏꯔꯗꯅ ꯃꯈꯣꯏ ꯑꯗꯨ ꯑꯜꯂꯥꯍ ꯃꯅꯥꯛꯇ ꯌꯥꯒꯗꯕ ꯅꯠꯇꯦꯕ ꯑꯗꯨ ꯈꯪꯗꯦꯕ ꯑꯗꯨꯒ ꯑꯜꯂꯥꯍꯅ ꯃꯈꯣꯏꯕꯨ ꯄꯨꯂꯞ ꯍꯤꯡꯒꯠꯍꯟꯕꯤꯒꯗꯕ ꯅꯨꯃꯤꯠꯇꯨꯗ ꯃꯈꯣꯏꯅ ꯃꯉꯣꯟꯗ ꯍꯥꯏꯗꯤ ꯑꯜꯂꯥꯍꯗ ꯋꯥꯁꯛꯀꯅꯤ ꯅꯨꯃꯤꯠꯇꯨꯗꯁꯨ ꯋꯥꯁꯛꯀꯅꯤ ꯃꯈꯣꯏꯅ ꯅꯈꯣꯏꯗ ꯋꯥꯁꯛꯄꯒꯨꯝ ꯍꯧꯖꯤꯛ ꯗꯨꯅꯤꯌꯥꯗ ꯑꯗꯨꯃꯥꯏꯅ ꯑꯥꯗꯁꯨ ꯑꯜꯂꯥꯍꯒꯤ ꯃꯉꯣꯟꯗꯁꯨ ꯋꯥꯁꯛꯀꯅꯤ ꯑꯗꯨꯒ ꯃꯈꯣꯏꯅ ꯈꯟꯒꯅꯤ ꯃꯗꯨꯗꯤ ꯃꯈꯣꯏ ꯀꯔꯤꯒꯨꯝꯕ ꯈꯔꯗ ꯂꯦꯞꯆꯔꯤꯕꯅꯤ ꯍꯥꯏꯅ ꯃꯈꯣꯏ ꯇꯧꯔꯤꯗꯨ ꯆꯨꯝꯃꯦꯅ ꯈꯟꯖꯩ ꯌꯦꯡꯉꯨ ꯇꯁꯦꯡꯅ ꯃꯈꯣꯏꯗꯨ ꯃꯤꯅꯝꯕꯁꯤꯡꯅꯤ ꯑꯥꯗ ꯀꯌꯥꯃꯠꯇ ꯐꯥꯎ ꯑꯗꯨ ꯀꯁꯝ ꯆꯥꯔꯒ ꯍꯤꯡꯒꯗ꯭ꯔꯥ ꯈꯜꯂꯛꯀꯅꯤ ꯃꯛꯀꯥꯗ ꯀꯨꯔꯦꯁ ꯈꯟꯗꯥꯟ ꯑꯕꯨ ꯖꯍꯦꯜ ꯈꯣꯏꯒꯤ ꯂꯤꯡꯅ ꯂꯩꯔꯝꯃꯤꯗꯨ ꯑꯗꯨꯒ ꯃꯈꯣꯏ ꯒ꯭ꯔꯨꯞꯁꯤ ꯃꯈꯣꯏ ꯃꯄꯥ ꯃꯄꯨꯒꯤ ꯈꯟꯗꯥꯟꯗꯨ ꯆꯨꯝꯃꯦꯅ ꯈꯟꯖꯔꯤꯃꯤ ꯆꯨꯝꯃꯦꯅ ꯀꯟꯐꯤꯗꯦꯟꯁ ꯊꯥꯖꯕ ꯂꯩꯅ ꯑꯩꯈꯣꯏ ꯃꯔꯛꯇꯁꯨ ꯌꯥꯎꯔꯤꯃꯦ ꯁꯤ ꯑꯜꯂꯥꯍꯗ ꯍꯌꯦꯡ ꯀꯌꯥꯃꯠꯇ ꯍꯥꯏꯅꯔꯒꯦ ꯑꯩ ꯑꯜꯂꯥꯍꯗ ꯍꯌꯦꯡ ꯍꯥꯏꯕ ꯃꯤ ꯂꯩꯇ꯭ꯔꯣ ꯍꯥꯏꯕ ꯃꯤ ꯂꯩ ꯃꯌꯥꯝ ꯂꯩ ꯑꯗꯨ ꯀꯔꯝꯍꯥꯏꯅ ꯍꯥꯏꯅꯕꯗꯨ ꯆꯨꯝꯃꯦꯅ ꯂꯦꯞꯆꯔꯤꯃꯦ ꯆꯠꯆꯔꯤꯃꯦꯕ ꯐꯤꯔꯥꯎꯟꯒꯤ ꯀꯣꯝꯁꯨ ꯑꯗꯨꯅꯦꯕ ꯑꯩꯈꯣꯏ ꯏꯄꯥ ꯏꯄꯨꯒꯤ ꯍꯥꯟꯅꯗꯒꯤ ꯆꯠꯂꯤꯁꯤ ꯆꯨꯝꯃꯦꯅ ꯑꯗꯨ ꯃꯤꯅꯝꯃꯤꯃꯦꯕ ꯃꯈꯣꯏ ꯇꯧꯔꯒ ꯀꯔꯤꯒꯨꯝꯕ ꯈꯔꯗ ꯍꯥꯏꯅ ꯍꯥꯏꯗꯣ ꯃꯈꯣꯏ ꯇꯧꯔꯗꯤ ꯆꯨꯝꯃꯦꯅ ꯂꯧꯗꯣꯏꯅꯤ ꯈꯜꯂꯦꯕ ꯅꯝꯊꯨꯈ꯭ꯔꯕꯅꯤ ꯃꯈꯣꯏꯕꯨ ꯁꯩꯇꯥꯟꯅ ꯁꯩꯇꯥꯟꯅꯅꯦꯕ ꯅꯝꯊꯨꯔꯤꯗꯣ ꯑꯗꯨꯒ ꯀꯥꯎꯍꯟꯈ꯭ꯔꯕꯅꯤ ꯃꯈꯣꯏꯕꯨ ꯑꯜꯂꯥꯍꯕꯨ ꯅꯤꯡꯁꯤꯡꯕꯗꯨ ꯃꯗꯨ ꯇꯧꯕ ꯉꯝꯃꯤꯁꯦ ꯁꯩꯇꯥꯟꯅ ꯅꯝꯃꯕꯅꯦꯕ
ꯃꯤꯒꯤ ꯁꯩꯇꯥꯟꯅꯔꯣ ꯖꯤꯟꯅꯥꯠ ꯁꯩꯇꯥꯟꯅꯔꯣ ꯑꯗꯨꯅ ꯅꯝꯕ ꯁꯩꯇꯥꯟꯁꯦ ꯑꯩꯈꯣꯏꯅ ꯁꯩꯇꯥꯟꯅ ꯅꯝꯃꯦꯅ ꯍꯥꯏꯕꯁꯦ ꯁꯩꯇꯥꯟ ꯑꯃ ꯑꯩꯈꯣꯏꯅ ꯄꯨꯛꯅꯤꯡꯗ ꯑꯃ ꯁꯦꯝꯃ ꯊꯝꯕꯗꯣ ꯑꯗꯨꯒꯤꯗꯣ ꯅꯠꯇ ꯈꯜꯂꯤꯁꯤ ꯁꯩꯇꯥꯟ ꯃꯈꯜ ꯈꯨꯗꯤꯡꯃꯛꯇ ꯅꯁꯥꯗꯁꯨ ꯌꯥꯎꯔꯤꯃꯤ ꯏꯁꯥꯗꯁꯨ ꯌꯥꯎꯔꯤ ꯑꯗꯨ ꯁꯩꯇꯥꯟꯗꯨꯅ ꯅꯝꯃꯒ ꯊꯝꯃꯦ ꯃꯈꯣꯏꯁꯦ ꯃꯈꯣꯏꯗꯨ ꯁꯩꯇꯥꯟꯒꯤ ꯀꯥꯡꯕꯨꯅꯤ ꯌꯦꯡꯉꯨ ꯇꯁꯦꯡꯅꯃꯛ ꯁꯩꯇꯥꯟꯒꯤ ꯀꯥꯡꯕꯨꯗꯤ ꯃꯈꯣꯏꯗꯤ ꯃꯥꯡꯖꯔꯕꯁꯤꯡꯅꯤ ꯃꯣꯏꯗꯣ ꯇꯥꯔꯒ ꯉꯥꯛꯇꯅꯦꯕ ꯇꯁꯦꯡꯅꯃꯛ ꯑꯜꯂꯥꯍꯒꯤ ꯃꯥꯌꯣꯛꯇ ꯂꯦꯞꯄꯁꯤꯡꯗꯨ ꯑꯃꯁꯨꯡ ꯃꯥꯒꯤ ꯔꯁꯨꯜꯒꯤ ꯃꯈꯣꯏꯗꯤ ꯈ꯭ꯋꯥꯏꯗꯒꯤ ꯇꯣꯜꯂꯒꯗꯕꯁꯤꯡꯒꯤ ꯃꯅꯨꯡꯗ ꯂꯩꯔꯕꯅꯤ ꯏꯊꯣꯛꯄꯤꯈ꯭ꯔꯕꯅꯤ ꯑꯜꯂꯥꯍꯅ ꯁꯣꯏꯗꯅꯃꯛ ꯑꯩꯅ ꯃꯊꯛ ꯊꯣꯡꯒꯅꯤ ꯑꯩ ꯑꯃꯁꯨꯡ ꯑꯩꯒꯤ ꯔꯁꯨꯜꯁꯤꯡꯅ ꯁꯤꯒꯤꯁꯤ ꯑꯜꯂꯥꯍꯅ ꯏꯊꯣꯛꯈ꯭ꯔꯦꯕ ꯑꯜꯂꯥꯍꯅ ꯏꯗꯅ ꯊꯝꯈ꯭ꯔꯦ ꯍꯥꯏꯕꯒꯤ ꯑꯥꯔꯊꯗꯤ ꯑꯩꯅ ꯑꯃꯁꯨꯡ ꯔꯁꯨꯜꯅ ꯉꯝꯒꯅꯤ ꯍꯥꯏꯕꯁꯦ ꯁꯤ ꯋꯥꯁꯤ ꯗꯨꯅꯤꯌꯥꯁꯤꯗ ꯉꯝꯒꯗꯕꯅꯤ ꯍꯥꯏꯕꯁꯦ ꯑꯥꯈꯤꯔꯠꯇꯁꯨ ꯉꯝꯒꯅꯤ ꯍꯥꯏꯕꯁꯦ ꯁꯤ ꯂꯩꯈ꯭ꯔ ꯄꯣꯠ ꯍꯥꯏꯕꯁꯤꯗꯤ ꯁꯣꯏꯗꯅ ꯉꯝꯒꯗꯕꯅꯤ ꯍꯥꯏꯕꯁꯦ ꯑꯃꯅ ꯇꯁꯦꯡꯅꯃꯛ ꯑꯜꯂꯥꯍꯗꯤ ꯁꯛꯇꯤ ꯂꯩꯕꯅꯤ ꯄꯥꯡꯒꯜꯕꯅꯤ ꯅꯪꯅ ꯐꯪꯂꯣꯏ ꯊꯦꯡꯅꯔꯣꯏ ꯑꯜꯂꯥꯍ ꯑꯃꯁꯨꯡ ꯑꯔꯣꯏꯕ ꯅꯨꯃꯤꯠꯄꯨ ꯊꯥꯖꯕ ꯃꯤꯁꯤꯡꯅ ꯑꯜꯂꯥꯍ ꯑꯃꯁꯨꯡ ꯃꯥꯒꯤ ꯔꯁꯨꯜꯒꯤ ꯃꯥꯌꯣꯛꯇ ꯂꯦꯞꯄꯁꯤꯡꯕꯨ ꯅꯨꯡꯁꯤꯔꯣꯏꯕ ꯁꯤꯁꯨ ꯈꯨꯗꯝ ꯑꯃꯅꯤ ꯃꯈꯣꯏꯗꯨ ꯃꯈꯣꯏꯒꯤ ꯃꯄꯥꯁꯤꯡ ꯃꯈꯣꯏꯒꯤ ꯃꯆꯥꯅꯤꯄꯥꯁꯤꯡ ꯅꯠꯇ꯭ꯔꯒ ꯃꯈꯣꯏꯒꯤ ꯃꯆꯤꯟ ꯃꯅꯥꯎꯁꯤꯡ ꯅꯠꯇ꯭ꯔꯒ ꯃꯈꯣꯏꯒꯤ ꯃꯔꯤ ꯃꯇꯥꯁꯤꯡ ꯑꯣꯏꯔ ꯐꯥꯎꯗ ꯑꯗꯨ ꯑꯣꯏꯔ ꯐꯥꯎꯗ ꯃꯈꯣꯏꯒꯤ ꯑꯜꯂꯥꯍ ꯑꯃꯁꯨꯡ ꯔꯁꯨꯜꯒꯤ ꯑꯦꯒꯦꯟꯁꯇꯗꯤ ꯂꯦꯞꯄꯣꯏ ꯍꯧꯖꯤꯛꯀꯤ ꯏꯃꯥꯟꯋꯥꯂꯥꯁꯤꯡꯁꯦ ꯁꯤ ꯈꯨꯗꯝ ꯑꯃꯅꯤ ꯑꯆꯨꯝꯕ ꯋꯥꯗꯤ ꯑꯆꯨꯝꯕꯅꯦꯅ ꯑꯗꯨꯝ ꯂꯩꯅꯦꯕ ꯃꯈꯣꯏꯗꯨ ꯌꯦꯛꯄꯤꯈ꯭ꯔꯕꯅꯤ ꯃꯥꯅ ꯍꯥꯏꯗꯤ ꯑꯜꯂꯥꯍꯅ ꯃꯈꯣꯏꯒꯤ ꯊꯃꯣꯏꯁꯤꯡꯗ ꯊꯥꯖꯕ ꯍꯥꯏꯕꯗꯨ ꯏꯃꯥꯟ ꯍꯥꯏꯕꯁꯤ ꯃꯈꯣꯏꯒꯤꯗ ꯌꯦꯛꯈ꯭ꯔꯕꯅꯤ ꯑꯃꯁꯨꯡ ꯁꯧꯒꯠꯄꯤꯈ꯭ꯔꯕꯅꯤ ꯃꯈꯣꯏꯕꯨ ꯑꯜꯂꯥꯍꯗꯒꯤ ꯊꯥꯕꯤꯈꯤꯕ ꯔꯨꯍꯗꯨ ꯀꯔꯤ ꯄꯣꯠꯅꯣ ꯈꯪꯗꯦ ꯔꯨꯍꯅ ꯁꯧꯒꯠꯄꯤꯈ꯭ꯔꯦ ꯆꯪꯍꯟꯕꯤꯒꯅꯤ ꯃꯈꯣꯏꯕꯨ ꯍꯩꯀꯣꯜꯁꯤꯡꯗ ꯃꯗꯨꯒꯤ ꯃꯈꯥꯗ ꯇꯨꯔꯦꯜꯁꯤꯡ ꯆꯦꯟꯕ ꯐꯔꯤꯁꯇꯥꯅ ꯑꯩꯈꯣꯏꯅ ꯗꯤꯟꯒꯤ ꯊꯕꯛ ꯇꯧꯕꯁꯦ ꯐꯔꯤꯁꯇꯥꯅ ꯃꯇꯦꯡ ꯄꯥꯡꯉꯦ ꯆꯪꯍꯟꯕꯤꯒꯅꯤ ꯃꯈꯣꯏꯕꯨ ꯍꯩꯀꯣꯜꯁꯤꯡꯗ ꯃꯗꯨꯒꯤ ꯃꯈꯥꯗ ꯇꯨꯔꯦꯜꯁꯤꯡ ꯆꯦꯟꯕ ꯃꯇꯝ ꯆꯨꯞꯄꯒꯤ ꯑꯣꯏꯅ ꯂꯩꯅꯕ ꯃꯗꯨꯗ ꯄꯦꯟꯕꯤꯔꯕꯅꯤ ꯃꯈꯣꯏ ꯑꯜꯂꯥꯍꯅ ꯃꯈꯣꯏꯕꯨ ꯄꯦꯟꯖꯔꯕꯅꯤ ꯃꯈꯣꯏꯅꯁꯨ ꯃꯥꯕꯨ ꯍꯥꯏꯗꯤ ꯑꯜꯂꯥꯍꯕꯨ ꯃꯈꯣꯏꯗꯨ ꯑꯜꯂꯥꯍꯒꯤ ꯀꯥꯡꯕꯨꯅꯤ ꯑꯗꯨ ꯉꯁꯥꯏ ꯁꯩꯇꯥꯟꯒꯤ ꯀꯥꯡꯕꯨꯅꯤ ꯍꯥꯏꯈ꯭ꯔꯗꯅ ꯁꯤꯅ ꯑꯜꯂꯥꯍꯒꯤ ꯀꯥꯡꯕꯨ ꯁꯤꯒꯤ ꯊꯕꯛꯁꯤ ꯇꯧꯔꯤ ꯃꯤꯁꯤꯡꯗꯨꯅ ꯑꯜꯂꯥꯍꯒꯤ ꯀꯥꯡꯕꯨꯅꯤ ꯑꯜꯂꯥꯍ ꯋꯥꯂꯥ ꯍꯥꯏꯗꯨ ꯃꯈꯣꯏꯁꯤꯅꯤ ꯑꯜꯂꯥꯍ ꯋꯥꯂꯥ ꯍꯥꯏꯁꯤꯅꯤ ꯁꯤꯛꯁꯤꯅꯤ ꯋꯥꯂꯤ ꯍꯥꯏꯁꯤ ꯋꯥꯂꯤ ꯍꯥꯏꯁꯤꯗꯨꯅꯦ ꯌꯦꯡꯉꯨ ꯇꯁꯦꯡꯅꯃꯛ ꯑꯜꯂꯥꯍꯒꯤ ꯀꯥꯡꯕꯨꯗꯤ ꯃꯈꯣꯏꯗꯤ ꯃꯪꯒꯜ ꯑꯣꯏꯔꯕꯁꯤꯡꯅꯤ ꯑꯣꯏꯈ꯭ꯔꯗꯤ ꯁꯤꯒꯤ ꯊꯕꯛꯁꯤꯡꯁꯤꯕꯨ ꯇꯧꯔꯗꯤ ꯋꯥꯂꯤ ꯑꯣꯏꯔꯦ ꯃꯈꯣꯏꯅ ꯑꯜꯂꯥꯍ ꯀꯥꯡꯕꯨꯁꯤ ꯋꯥꯂꯤꯗꯨ ꯅꯠꯇ꯭ꯔꯣ